Thank you ꯑꯩ ꯅꯨꯡꯁꯤꯕꯤꯕꯒꯤ꯫ JB ꯁꯤ ꯂꯩꯔꯦ꯫ ꯏꯁ, ꯐꯤꯔꯤꯡ ꯐꯤꯔꯤꯡ ꯄꯥꯏꯔꯤ ꯕ꯭ꯔꯗꯔꯁꯦ꯫ ꯌꯥꯔꯕꯣ? ꯃꯌꯥꯝ, ꯑꯩ ꯗꯥ ꯀꯤꯁꯟꯅ ꯂꯥꯏꯚ ꯄꯥꯏꯔꯝꯒꯦ, ꯑꯩ ꯁꯨꯇꯤꯡ ꯇꯧꯔꯨꯈꯤꯒꯦ꯫ ꯍꯜꯂꯣ ꯒꯥꯏꯁ ꯇꯧꯔꯤꯗꯣ꯫ ꯑꯩꯃ꯫ ꯖꯤꯇꯦꯕꯨ ꯄꯤꯔꯛꯀꯦꯀꯣ꯫ ꯁꯤꯅ ꯑꯩꯈꯣꯏꯒꯤ ꯔꯕꯤ ꯀꯀꯥꯅꯤꯀꯣ ꯃꯥꯁꯦ꯫ ꯀꯀꯥ꯫ ꯑꯦ, ꯅꯦꯅꯦꯅꯦ꯫ ꯂꯥꯏꯁꯦꯟ ꯎꯗꯕ ꯀꯨꯏꯔꯦꯀꯣ꯫ ꯑꯧ, ꯁꯨꯇꯤꯡ ꯇꯧꯔꯤꯔꯣ? ꯍꯣꯏ, ꯇꯧꯔꯤꯅꯤ꯫ ꯍꯥꯏ ꯗꯥ ꯀꯤꯁꯟ, ꯍꯥꯏ, ꯀꯩ ꯐꯤꯂꯝꯒꯤꯅꯣ? ꯑꯥꯏ ꯀꯥꯔꯗꯀꯁꯨ ꯌꯥꯎꯕꯤꯔꯦ꯫ ꯅꯣꯡ ꯇꯥꯔꯕꯣ? ꯑꯗꯨꯗꯤ ꯃꯥꯒꯤ ꯁꯨꯃꯥꯏꯅ ꯍꯥꯞꯄꯦꯕ꯫ ꯑꯣ, ꯂꯥꯛꯀꯦ꯫ ꯆꯪꯉꯛꯑꯒ ꯊꯣꯡ ꯀꯩꯅꯣ ꯇꯧꯕ ꯈꯛꯇꯔꯣ? ꯊꯣꯡ ꯊꯤꯟꯕ ꯈꯛꯇꯔꯣ? ꯀꯤꯁꯟꯁꯤ ꯀꯥꯞꯁꯟꯅꯤꯡꯉꯤꯍꯦ꯫ ꯊꯣꯡ ꯊꯤꯟꯕ ꯊꯣꯡ꯫ ꯅꯣꯛ ꯇꯧ꯫ ꯗꯥ ꯀꯤꯁꯟ ꯁꯛ ꯎꯠꯂꯣ꯫ ꯑꯁ, ꯅꯣꯡ ꯇꯥꯔꯦ, ꯅꯣꯡ ꯇꯥꯔꯦ꯫ ꯏꯁ, ꯈꯨꯅꯥꯟꯁꯦ ꯂꯣꯏꯔꯦ꯫ ꯋꯥꯎ꯫ ꯈꯨꯅꯥꯟꯁꯦ ꯏꯟꯗꯤꯌꯥꯅꯤꯀꯣ, ꯅꯣꯡꯁꯤꯗꯤ ꯄꯨꯔꯥ꯫ ꯅꯪ ꯌꯥꯝ ꯐꯖꯩ ꯁꯤꯗ꯫ ꯌꯥꯝ ꯐꯖꯩ꯫ ꯅꯥꯜꯂꯦꯍꯦ꯫ ꯊꯤꯅꯩ, ꯑꯁꯤ ꯍꯧꯖꯤꯛ ꯁꯥꯇꯤꯟ ꯇꯨꯞꯄꯣꯕ꯫ ꯐꯖꯩ ꯍꯥꯏꯕ꯫ ꯐꯖꯩ ꯍꯥꯏꯕ ꯅꯪꯗꯣ꯫ ꯀꯩꯗꯧꯔꯣꯏꯗꯣꯏꯅꯣ? ꯑꯩ ꯑꯝꯇ ꯌꯦꯡꯖꯒꯦꯅꯦ, ꯉꯥꯏꯌꯣ꯫ ꯎꯏ ꯍꯥꯏꯕ, ꯁꯤ ꯐꯖꯩ ꯍꯥꯏꯕꯗꯣ꯫ ꯀꯩꯅꯣ ꯇꯧꯔꯣ꯫ ꯁꯨꯃꯥꯏꯅ ꯇꯧꯗꯣ꯫ ꯑꯩꯅ ꯆꯪꯉꯒ ꯐꯖꯩ ꯍꯥꯏꯕ꯫ ꯅꯣꯡ ꯇꯥꯕ ꯃꯔꯛꯇ ꯂꯥꯛꯏꯅꯦ꯫ ꯑꯌꯣ꯫ ꯑꯗꯨ ꯆꯪꯉꯒ ꯁꯤ ꯅꯪꯒꯤ ꯑꯗꯨꯝꯕ ꯃꯄꯥꯟꯗ ꯑꯩꯅ ꯂꯧꯅꯤꯡꯗ꯭ꯔꯣ ꯅꯪ? ꯑꯝꯇ ꯅꯠꯇꯦ꯫ ꯑꯗꯨ ꯂꯧ ꯄꯣꯠꯇꯣ꯫ ꯑꯗꯨꯗꯤ ꯂꯧꯔꯅꯣꯕ꯫ ꯑꯩ ꯁꯤꯗ ꯑꯝꯇ꯫ ꯆꯦ, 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 ꯆꯦ꯫ ꯏꯁꯤꯡꯁꯦ ꯕꯥꯇꯤꯟ ꯑꯃꯅꯤꯒ ꯍꯥꯞꯆꯤꯜꯍꯧꯒꯦ ꯌꯥꯔꯣꯏ꯫ ꯗꯥꯀꯤꯁꯟꯁꯦ ꯌꯨꯝꯅꯥꯝ ꯈꯨꯅꯧꯗ ꯂꯥꯛꯑꯦ꯫ ꯃꯣꯏ ꯌꯥꯎꯁꯪ ꯃꯅꯨꯡꯗ ꯅꯪ ꯌꯨꯝꯅꯥꯝ ꯈꯨꯅꯧ ꯆꯠꯂꯨꯕ꯭ꯔꯣ? ꯆꯠꯂꯨꯏ꯫ ꯁꯥꯏꯗꯒꯤ ꯂꯧꯔꯣ꯫ ꯃꯅꯨꯡꯗ ꯄꯤꯔꯛꯑꯣ꯫ ꯁꯤ ꯆꯪꯉꯦꯗꯅ, ꯆꯪꯉꯒ ꯊꯣꯡ ꯊꯤꯡꯕꯗꯣ꯫ ꯃꯌꯥꯝ ꯖꯤꯇꯦꯁꯦ ꯁꯥꯎꯍꯜꯂꯣ, ꯖꯤꯇꯦꯅ ꯁꯥꯎꯕ ꯌꯦꯡꯒꯦꯔꯥ? ꯑꯗꯨꯗꯤ ꯑꯩꯗꯤ ꯆꯣꯠꯂꯣꯏꯗ꯭ꯔꯣ? ꯑꯩꯁꯨ ꯁꯥꯇꯤꯟ ꯑꯗꯨꯝ ꯌꯥꯔꯦ, ꯆꯪꯅꯤ ꯃꯆꯥ ꯑꯗꯨꯗꯤ꯫ ꯊꯣꯛꯑꯦ꯫ ꯀꯥꯞꯄꯨ, ꯅꯪ ꯃꯥꯡ ꯀꯥꯞꯄꯨ ꯂꯣꯏꯔꯦ꯫ ꯑꯩ ꯑꯃ ꯊꯝꯕꯤꯔ ꯂꯣꯏꯔꯦ꯫ ꯀꯩꯅꯣ ꯃꯆꯥ ꯊꯣꯏꯔꯦ? ꯑꯩ ꯃꯆꯥ ꯊꯣꯏꯔꯣ? ꯃꯆꯥ ꯊꯣꯏ ꯀꯧꯕ꯭ꯔꯣ ꯑꯩ? ꯃꯅꯤꯡ ꯂꯧꯕ ꯅꯠꯇꯦ, ꯅꯪ ꯇꯤꯚꯤ ꯔꯨꯝ ꯂꯩꯕ꯫ ꯑꯩꯅ ꯁꯤꯗꯤ ꯀꯠꯂꯣꯏꯗ꯭ꯔꯣ ꯁꯤꯗꯤ ꯂꯥꯏꯠꯁꯦ ꯌꯥꯝꯅ? ꯂꯥꯏꯠꯁꯦ ꯀꯠꯂꯣꯏꯗ꯭ꯔꯣ ꯁꯤꯗꯤ ꯑꯗꯨꯗꯤ? ꯑꯒꯦꯟꯁꯇ ꯇꯥꯈ꯭ꯔꯕꯅꯦ ꯁꯤꯗꯤ꯫ ꯁꯤ ꯊꯥꯖꯤꯜꯂꯗꯤ꯫ ꯃꯥꯗꯤ ꯀꯥꯞꯊꯣꯔꯛꯀꯗꯕ ꯇꯥꯕ꯫ ꯃꯥꯁꯨ ꯁꯥꯇꯤꯟ ꯆꯠꯍꯟꯗꯕꯤꯗ ꯀꯔꯤ? ꯑꯩꯅ ꯆꯠꯄꯅꯤ꯫ ꯁꯤꯁꯦ ꯋꯥꯡ ꯊꯥꯡꯒꯠꯂꯒ ꯁꯨꯃꯥꯏꯅ ꯑꯣꯏꯅ ꯄꯥꯏꯌꯣ꯫ ꯗꯤꯝ ꯑꯣꯏꯅ ꯊꯥꯡꯒꯠꯂꯛꯑꯣ꯫ ꯀꯔꯤꯅꯣ? ꯍꯦꯜꯂꯣ, ꯃꯤꯁ ꯅꯨꯡꯁꯤꯕꯤ꯫ ꯍꯥꯏ꯫ ꯌꯥꯝ ꯂꯤꯃꯤꯇꯦꯗ ꯑꯣꯏꯕ꯫ ꯃꯤꯁ ꯅꯨꯡꯁꯤꯕꯤ꯫ ꯂꯧꯔꯁꯤꯔꯣ? ꯄꯥꯏꯌꯣ ꯑꯗꯨꯒ꯫ ꯉꯥꯏꯈꯣ꯫ ꯉꯥꯏꯈꯣ꯫ ꯑꯝꯇ ꯌꯦꯡꯒꯦ꯫ ꯀꯥꯞꯁꯦ꯫ ꯑꯩ ꯅꯣꯡꯗ ꯍꯥꯞꯄ ꯌꯥꯔꯣꯏ, ꯑꯁꯤ ꯏꯆꯦ, ꯍꯥꯎ꯫ ꯆꯥꯛꯁꯦ꯫ ꯅꯣꯏ ꯑꯅꯤ ꯌꯥꯝ ꯆꯥꯟꯅꯩꯌꯦ, ꯑꯁꯦꯡꯕ ꯑꯩ ꯊꯨꯡꯅ ꯂꯣꯏ꯫ ꯌꯥꯗꯦꯍꯦ, ꯐꯠꯇꯦ꯫ ꯐꯤꯂꯝ ꯑꯅꯧꯕꯗꯨꯔꯣ? ꯑꯧ, ꯃꯥꯅꯦ, ꯗꯥ ꯕꯤꯁꯣꯔꯖꯤꯠ꯫ ꯅꯣꯡ ꯆꯨꯕꯩ ꯁꯤꯟ ꯀꯟꯅ ꯂꯧꯔꯤꯌꯦ꯫ ꯑꯗꯨꯗꯨꯒꯤ꯫ ꯁꯤ ꯁꯨꯃꯥꯏꯅ ꯀꯩꯅꯣ ꯖꯤꯇꯦ ꯂꯦꯞꯄꯤꯗꯣ꯫ ꯑꯩ ꯂꯦꯞꯄꯣ ꯍꯥꯏꯔꯣ? ꯁꯣꯝꯗ ꯑꯗꯨꯝ ꯀꯥꯞꯄꯣꯃꯤ, ꯎꯅꯤꯅꯦ꯫ ꯅꯠꯇꯦ, ꯑꯒꯦꯟꯁꯇꯤ ꯊꯥꯔꯛꯏꯅꯣ꯫ ꯑꯗꯨ ꯃꯅꯨꯡꯗ ꯑꯗꯨꯝ ꯀꯥꯞꯄꯛꯑꯣ, ꯌꯥꯔꯦ, ꯌꯥꯔꯦ꯫ ꯏꯁꯤꯡ ꯌꯥꯎꯗ꯭ꯔꯦ꯫ ꯃꯁꯥꯒꯤꯅꯦ, ꯏꯁꯤꯡ ꯌꯥꯎꯗꯕ ꯅꯠꯇꯦ, ꯏꯌꯥꯝꯕ ꯉꯥꯡꯕꯅꯦ꯫ ꯑꯩꯒꯤ ꯁꯥꯇꯤꯟ ꯑꯝꯇꯒ ꯄꯤꯔꯗꯤ ꯏꯁꯥꯗꯤ꯫ ꯃꯁꯥꯒꯤꯅꯦ꯫ ꯁꯥꯇꯤꯟ ꯂꯦꯝꯅꯤ ꯌꯨꯝꯒꯤ꯫ ꯔꯕꯤ ꯈꯨꯔꯥꯏ ꯃꯈꯣꯜ ꯌꯥꯝ ꯇꯥꯏ꯫ ꯆꯦ ꯇꯣꯝ, ꯗꯥ ꯔꯕꯤ ꯃꯅꯨꯡ ꯂꯩꯍꯧꯋꯦ꯫ ꯁꯥꯇꯤꯟ ꯑꯝꯇꯪꯒ ꯄꯤꯌꯨꯅꯦ꯫ ꯔꯦꯟ ꯀꯔꯝ ꯀꯥꯟ ꯁꯥꯇꯤꯟ ꯑꯝꯇꯪ ꯉꯥꯡꯕꯤꯌꯨ꯫ ꯊꯣꯛꯂꯛꯑꯅꯤ꯫ ꯑꯩ ꯁꯥꯇꯤꯟ ꯎꯕ ꯌꯥꯅꯦꯕ꯫ ꯂꯧꯊꯣꯛꯇꯕꯤ ꯁꯤꯗ ꯊꯣꯛꯂꯛꯑꯅꯤ꯫ ꯆꯦ ꯇꯣꯝꯅ ꯅꯪ ꯃꯈꯣꯟ ꯌꯥꯝ ꯇꯥꯏꯌꯦ꯫ ꯂꯥꯛꯑꯣꯌꯦ꯫ ꯐꯨꯒꯦ꯫ ꯀꯩ ꯂꯝꯗꯅꯣ ꯁꯨꯇꯤꯡꯗ? ꯀ꯭ꯋꯥꯀꯩꯊꯦꯜꯗꯅꯦ꯫ ꯀ꯭ꯋꯥꯀꯩꯊꯦꯜ ꯍꯥꯏꯔꯣ? ꯑꯩꯅ ꯁꯥꯎꯔꯛꯄꯗꯨꯁꯨ ꯉꯥꯏꯌꯣ, ꯍꯣꯔꯦꯟ ꯅꯠꯇꯦ꯫ ꯀꯅꯥꯗ? ꯀꯔꯤ ꯁꯥꯎꯕꯤꯔꯤꯒꯦ ꯑꯩꯉꯣꯟꯁꯤꯗ? ꯆꯦꯒꯤ, ꯏꯆꯦ ꯅꯪꯗꯤ ꯃꯤꯒꯨꯝꯅ ꯚꯥꯏꯔꯦꯜ ꯆꯠꯂꯒ ꯌꯦꯡꯕꯤꯔꯅꯤ꯫ ꯆꯠꯂꯣꯏꯌꯦ꯫ ꯌꯥꯝ ꯅꯨꯡꯁꯤꯕ ꯁꯛ꯫ Thank you. ꯑꯣꯟꯊꯣꯛꯇꯕꯤ 2 ꯅꯝꯕ ꯂꯣꯏꯈ꯭ꯔꯕꯣ? ꯂꯣꯏꯗ꯭ꯔꯤ꯫